ꯍꯩꯀꯨ, ꯍꯩꯀꯨ ꯐꯦ ꯐꯦ ꯂꯥꯎꯕꯤ ꯌꯣꯜꯂꯦ꯫ ꯀꯧꯇꯥꯗ 50, 50꯫ ꯀꯧꯇꯥ 50, 50 ꯐꯦ ꯐꯦ ꯂꯥꯎꯕꯤ ꯀꯧꯇꯥꯗ꯫ ꯍꯩꯀꯨ ꯄꯋꯥ ꯇꯪꯈꯥꯏ ꯑꯃ ꯂꯧꯒꯦ꯫ ꯄꯋꯥ ꯑꯃ ꯂꯧꯒꯦ, ꯄꯋꯥ ꯇꯪꯈꯥꯏ ꯑꯃ ꯁꯨꯔꯦ꯫ ꯑꯁ꯫ ꯏꯃꯥ, ꯎꯃꯣꯔꯣꯛ ꯌꯣꯟꯕꯤ ꯏꯃꯥ, ꯎꯃꯣꯔꯣꯛ ꯀꯌꯥ ꯄꯤ? ꯏꯃꯥꯒꯤ ꯎꯃꯣꯔꯣꯛꯀ ꯆꯞ ꯃꯥꯟꯅꯩ, ꯏꯃꯥ ꯁꯛꯀ ꯏꯃꯥ꯫ ꯄꯛꯆꯩ꯫ 350 ꯐꯖꯩ꯫ ꯂꯨꯄꯥ 20 ꯄꯤꯔꯣ꯫ ꯏꯆꯤꯟ ꯏꯅꯥꯎ ꯃꯌꯥꯝ, ꯃꯍꯧꯁꯥ ꯑꯣꯏꯅ ꯃꯌꯥꯝ ꯉꯁꯤꯁꯦ ꯄꯣꯠ ꯌꯣꯟꯕ ꯂꯥꯛꯆꯔꯦ ꯃꯌꯥꯝ꯫ ꯍꯧꯖꯤꯛ ꯃꯌꯥꯝ ꯄꯣꯠ ꯑꯌꯥꯝꯕ ꯁꯔꯨꯛ ꯇꯪꯈꯥꯏ ꯆꯜꯂꯦ꯫ ꯍꯧꯖꯤꯛ ꯄꯨꯡ 4:30ꯃꯨꯛ ꯇꯥꯁꯜꯂꯦ ꯃꯌꯥꯝ꯫ ꯈꯥꯃꯦꯟ ꯕꯣꯔꯥ ꯑꯍꯨꯝ ꯃꯔꯤ ꯑꯃ ꯌꯥꯎꯖꯔꯛꯄꯅꯤ꯫ ꯁꯨꯃꯥꯏꯅ ꯇꯧꯔ ꯂꯣꯏꯔꯦ ꯉꯁꯤ꯫ ꯑꯗꯣ ꯑꯇꯣꯞ ꯑꯇꯣꯞꯄꯒꯤꯁꯨ ꯈꯔꯗꯤ ꯂꯩꯅꯔꯤ꯫ ꯑꯗꯣ ꯑꯩꯒꯤꯅ ꯂꯥꯏꯔꯦꯝꯕꯤ ꯏꯃꯥꯅ ꯆꯥꯟꯕꯤꯗꯨꯅ ꯉꯁꯤꯗꯤ ꯈꯔ, ꯀꯩ ꯍꯥꯏꯇꯥꯔꯦ, ꯉꯟꯅ ꯁꯤꯜꯂꯦ ꯍꯥꯏꯇꯥꯔꯦ ꯃꯌꯥꯝ꯫ ꯑꯗꯨꯒ ꯁꯥ ꯃꯔꯣꯏ ꯁꯨꯃꯥꯏꯅ ꯂꯩꯔꯦ꯫ ꯁꯥ ꯃꯔꯣꯏ ꯈꯤꯇꯪ ꯉꯥꯏꯁꯜꯂꯦ꯫ ꯕꯣꯔꯥ ꯑꯍꯨꯝ ꯄꯨꯔꯛꯄꯅꯦ꯫ ꯑꯗꯣ ꯁꯥ ꯃꯔꯣꯏ 12ꯅꯤ ꯄ꯭ꯔꯦꯛ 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 ꯂꯥꯎꯕꯤꯗ ꯌꯣꯜꯂꯦ ꯃꯌꯥꯝ꯫ ꯏꯀꯥꯏꯊꯕꯤꯅ 100 ꯀꯥꯏꯅ ꯄ꯭ꯔꯦꯛ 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 ꯂꯥꯎꯕꯤꯗ꯫ ꯂꯣꯀꯦꯜ ꯕꯦꯂꯨꯟꯒꯤ ꯁꯨꯃꯥꯏꯅ ꯑꯇꯣꯞꯄ ꯁꯥꯏꯖꯁꯨ ꯁꯨꯃꯥꯏꯅ ꯌꯣꯜꯂꯦ ꯃꯌꯥꯝ, ꯃꯥꯏꯔꯦꯟ ꯅꯨꯡꯔꯦꯟ꯫ ꯑꯗꯒꯤ ꯁꯣꯝ ꯅꯥꯀꯟꯗ ꯑꯩꯈꯣꯏ ꯇꯥ ꯁꯥꯟꯇꯣꯝꯕꯅ ꯈꯕꯔ ꯕꯤꯍꯥꯏꯟ ꯗ ꯁꯤꯟ ꯀꯟꯅ ꯄꯥꯔꯤ꯫ ꯁꯨꯃꯥꯏꯅ ꯂꯩꯔꯦ꯫ ꯑꯩꯈꯣꯏ ꯐꯤꯕꯝ ꯏꯕꯦꯝꯃ꯫ ꯏꯇꯩꯃ ꯃꯃꯤꯡ ꯀꯥꯎꯈ꯭ꯔꯦ꯫ ꯏꯇꯩꯃ ꯊꯥꯗ ꯁꯣꯛꯂꯛꯑꯦ꯫ ꯑꯁꯣꯟꯕꯤ ꯍꯥꯏꯌꯣ꯫ ꯁꯨꯃꯥꯏꯅ ꯂꯩꯔꯦ꯫ ꯑꯩꯈꯣꯏ ꯏꯇꯥꯎꯁꯦ, ꯑꯩꯈꯣꯏ ꯁꯤ ꯃꯨꯈꯥꯏ ꯁꯥꯟꯅꯕ ꯐꯨꯔꯤꯠ ꯑꯉꯧꯕ ꯂꯤꯠꯊꯔ ꯍꯦꯔꯣ ꯀꯨꯝꯕꯒꯤ ꯁꯣꯝꯗ ꯕꯤꯍꯥꯏꯟ ꯗ ꯁꯤꯟꯗ ꯂꯩꯔꯦ꯫ ꯍꯦꯔꯣ ꯀꯨꯝꯕ ꯂꯩ ꯏꯇꯥꯎꯕꯨꯗꯤ ꯈꯣꯡꯅ꯫ ꯍꯦꯔꯣ ꯀꯨꯝꯕꯗꯤ ꯏꯇꯥꯎ꯫ ꯑꯥꯎ꯫ ꯍꯦꯔꯣ ꯀꯨꯝꯕꯁꯦ ꯀꯃꯥꯏꯅ ꯇꯧꯅꯤ ꯍꯥꯏꯕꯗ ꯍꯦꯔꯣꯅꯤ ꯑꯩꯈꯣꯏ ꯂꯩꯇꯦ꯫ ꯍꯦꯔꯣꯅꯤ ꯂꯩꯅꯤ, ꯍꯦꯔꯣꯅꯤ ꯌꯥꯎꯗ꯭ꯔꯁꯨ ꯌꯥꯅꯤ ꯁꯤ ꯐꯤꯂꯝꯁꯤꯗꯤ꯫ ꯍꯦꯔꯣꯅꯤ ꯂꯩꯕ꯭ꯔꯥ? ꯍꯦꯔꯣꯅꯤ ꯌꯥꯎꯗ꯭ꯔꯁꯨ ꯌꯥꯅꯤ ꯍꯥꯏꯕ ꯁꯤ ꯐꯤꯂꯝꯁꯦ꯫ ꯑꯣ, ꯑꯗꯨ ꯌꯥꯏꯅꯦ꯫ ꯀꯩꯅꯣ ꯇꯧꯗꯣꯏꯅꯦ, ꯑꯩꯈꯣꯏ ꯌꯨ ꯉꯥꯎꯕꯒꯤ ꯁ꯭ꯇꯥꯏꯜꯅꯤ ꯁꯥꯗꯣꯏ ꯏꯇꯥꯎ꯫ ꯌꯥꯏ, ꯌꯥꯏ, ꯄꯥꯈꯪꯅ ꯌꯨ ꯉꯥꯎꯕ, ꯌꯥꯝꯅ ꯄꯥꯈꯪꯅ ꯌꯨ ꯉꯥꯎꯕꯒꯤ ꯁ꯭ꯇꯥꯏꯜ꯫ ꯌꯨ ꯉꯥꯎꯕ ꯁꯥꯗꯣꯏ ꯌꯨ ꯉꯥꯎꯕ ꯕ꯭ꯂꯣꯛ ꯑꯗꯨ ꯁꯦꯔꯤꯁ ꯍꯧꯔꯗꯕꯅꯤ꯫ ꯁꯨꯃꯥꯏꯅ ꯂꯩꯔꯦ꯫ ꯑꯗꯨꯗꯤ ꯃꯌꯥꯝ ꯃꯤ ꯏꯜꯍꯜꯂꯦ꯫ ꯑꯗꯨ ꯕꯖꯥꯔꯒꯤ ꯑꯀꯣꯏꯕꯒꯤ ꯐꯤꯕꯝ ꯑꯃ ꯀꯃꯥꯏꯅ ꯇꯧꯔꯤꯅꯣ ꯃꯌꯥꯝ? ꯄꯣꯡ ꯍꯋꯥꯏ ꯂꯩ, ꯄ꯭ꯔꯦꯛ ꯄ꯭ꯔꯦꯛ ꯂꯥꯎꯏ ꯄꯣꯡ ꯍꯋꯥꯏ꯫ ꯀꯌꯥ ꯀꯌꯥ ꯄꯤ ꯏꯇꯩꯃ? ꯂꯨꯄꯥ 10 10꯫ ꯍꯥꯏ ꯏꯇꯩꯃ꯫ ꯏꯇꯩꯃ꯫ ꯏꯁꯥ ꯌꯥꯎꯋꯦ, ꯅꯆꯥ ꯌꯥꯎꯔꯕ꯭ꯔꯥ? ꯁꯤꯗ ꯏꯇꯩꯃ ꯁꯦꯕꯣꯠ ꯂꯩꯔꯦ, ꯒꯖꯔ, ꯒꯖꯔ ꯀꯌꯥ ꯄꯤ ꯏꯇꯩꯃ? ꯒꯖꯔ 100꯫ 100, ꯑꯁꯤ 100꯫ ꯃꯪꯒ꯭ꯔꯥ 80꯫ 80, ꯑꯣ, ꯂꯨꯄꯥ 20 ꯍꯟꯊꯈꯔꯦ꯫ ꯄ꯭ꯔꯥꯏꯁꯁꯤ ꯂꯩ꯫ ꯍꯋꯥꯏ ꯕꯤꯟꯁ ꯂꯩꯔꯦ, ꯏꯇꯩꯃ꯫ ꯑꯩꯈꯣꯏ ꯏꯇꯩꯃ ꯁꯟꯙ꯭ꯌꯥꯅ ꯁꯤꯗ ꯅꯥꯆꯣꯡ ꯑꯣꯏꯒꯤ ꯅꯥꯆꯣꯝ ꯌꯦꯠꯇ ꯇꯧꯔ ꯂꯩꯔꯦ, ꯁꯤ ꯅꯥꯟꯅ꯫ ꯑꯉꯥꯡꯕ ꯁꯨꯠꯀ ꯇꯧꯔꯦ, ꯏꯇꯩꯃ ꯅꯥꯟꯅ ꯅꯩꯊꯔꯦ, ꯁꯤꯗ ꯂꯩꯔꯦ꯫ ꯑꯩꯈꯣꯏ ꯏꯕꯦꯝꯃ ꯑꯁꯥꯅ ꯁꯣꯝꯗ ꯕꯤꯍꯥꯏꯟ ꯗ ꯁꯤꯟꯗ ꯑꯩꯈꯣꯏ ꯏꯆꯟ ꯑꯁꯥ ꯌꯥꯝ ꯅꯨꯡꯁꯤꯔꯕ ꯏꯆꯟ ꯅꯨꯄꯤꯅꯤ꯫ ꯃꯣꯏ ꯆꯨꯔꯆꯥꯟꯄꯨꯔꯗꯒꯤ ꯑꯩꯈꯣꯏ ꯂꯥꯟꯖꯦꯟꯅꯔꯒ ꯂꯥꯛꯈꯤꯕ ꯁꯤꯗꯩꯗ ꯂꯝꯐꯦꯜꯒꯤ ꯀꯔꯤ ꯅꯣꯏ ꯀ꯭ꯋꯥꯇꯔꯗ ꯂꯩꯔꯒ ꯍꯥꯏꯇꯥꯔꯦ, ꯏꯆꯟꯅ ꯌꯥꯝ ꯋꯥꯅ ꯀꯩꯅ ꯍꯥꯏꯇꯥꯔꯦ, ꯁꯤꯗꯩꯗ ꯏꯟꯖꯥꯡ ꯅꯥꯄꯤ ꯌꯣꯟꯗꯅ ꯍꯤꯡꯅꯕ ꯂꯥꯟꯐꯝꯗ ꯍꯤꯡꯗꯕꯗꯤ ꯌꯥꯗꯕꯅꯤꯅ ꯍꯥꯏꯇꯥꯔꯦ, ꯁꯨꯃꯥꯏꯅ ꯇꯧꯔꯒ ꯍꯤꯡꯉꯤ ꯍꯥꯏꯇꯥꯔꯦ, ꯂꯥꯏꯐꯁꯦ ꯂꯩꯔꯤ ꯍꯥꯏꯇꯥꯔꯦ꯫ ꯃꯕꯨꯡ ꯑꯩꯈꯣꯏꯁꯨ ꯌꯣꯟꯖꯔꯤ ꯈꯣꯠꯆꯔꯤ, ꯄꯣꯠ ꯁꯤꯠꯇ꯭ꯔꯦ꯫ ꯑꯗ ꯏꯆꯟ ꯅꯨꯄꯤ ꯑꯩꯈꯣꯏꯒꯤ ꯊꯥꯗꯣꯏꯅ ꯁꯤꯗ ꯀꯟꯅ ꯕꯤꯍꯥꯏꯟ ꯗ ꯁꯤꯟ ꯉꯥꯄꯥꯏ ꯂꯩꯔꯦ, ꯉꯥꯄꯥꯏ ꯑꯀꯪꯕꯤ, ꯃꯩ, ꯀꯩꯅꯣ, ꯌꯥꯏꯐꯧ ꯂꯩꯔꯦ, ꯃꯨꯀꯥ ꯉꯥ ꯌꯥꯏꯐꯧ ꯂꯩꯔꯦ, ꯑꯗ ꯁꯝꯆꯦꯠ ꯌꯥꯏꯐꯧ ꯂꯩꯔꯦ, ꯄ꯭ꯔꯦꯛ ꯄ꯭ꯔꯦꯛ ꯀꯥꯞꯄꯤ ꯉꯥꯛꯇꯅꯤ꯫ ꯊꯔꯣꯏꯁꯨ ꯂꯩꯔꯦ, ꯊꯔꯣꯏ ꯅꯤꯡꯈꯥꯕꯤ ꯑꯍꯥꯎ ꯑꯍꯥꯎꯕꯤ ꯄꯣꯠ ꯉꯥꯛꯇꯅꯤ ꯏꯆꯟꯅ ꯌꯣꯜꯂꯤ ꯄꯣꯠꯁꯦ꯫ ꯉꯥ ꯄ꯭ꯔꯦꯛ ꯄ꯭ꯔꯦꯛ ꯂꯥꯎꯕꯤ ꯉꯥꯛꯇꯅꯤ꯫ ꯉꯥꯄꯥꯏꯗꯤ ꯀꯦꯖꯤꯗ ꯀꯌꯥ ꯄꯤꯔꯤ ꯏꯆꯟ? 1000꯫ ꯐꯖꯔꯦ, ꯃꯃꯜꯁꯨ ꯐꯖꯔꯦ, ꯄꯣꯠꯁꯨ ꯐꯖꯔꯦ꯫ ꯁꯤꯗꯤ ꯀꯌꯥ ꯄꯤ? 1500꯫ ꯁꯤꯅ ꯂꯨꯄꯥ 400꯫ ꯄ꯭ꯔꯦꯛ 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 ꯀꯥꯞꯄꯤ꯫ ꯍꯣꯔꯦꯟ ꯄꯋꯥ ꯑꯃ ꯂꯩꯒꯦ, ꯍꯣꯔꯦꯟ ꯏꯔꯣꯝꯕ ꯆꯥꯒꯦ꯫ ꯑꯩꯅ ꯄꯣꯠ ꯌꯣꯟꯖꯔꯤꯕ ꯃꯐꯝꯁꯤꯗ ꯂꯩꯃꯤꯟꯅꯔꯤꯕ, ꯌꯣꯟꯃꯤꯟꯅꯔꯤꯕ ꯏꯃꯥ ꯏꯟꯗꯣꯟ, ꯏꯆꯦ ꯏꯇꯩꯃꯁꯤꯡ ꯍꯥꯏꯇꯥꯔꯦ, ꯃꯌꯥꯝꯁꯦ ꯂꯣꯏ ꯅꯨꯡꯁꯤ ꯍꯥꯏꯇꯥꯔꯦ꯫ ꯑꯩꯈꯣꯏ ꯃꯁꯦꯟ ꯉꯥꯏꯍꯥꯛꯁꯨ ꯐꯥꯒꯤ ꯇꯧꯅꯩ, ꯉꯥꯏꯍꯥꯛꯁꯨ ꯉꯥꯡꯅ ꯁꯛꯅꯅ ꯍꯥꯏꯇꯥꯔꯦ꯫ ꯁꯨꯃꯥꯏꯅ ꯇꯧꯅ ꯌꯥꯝ ꯅꯨꯡꯁꯤ ꯆꯥꯟꯅꯅꯁꯨ ꯍꯤꯡꯃꯤꯟꯅꯩ, ꯍꯥꯏꯗꯤ ꯄꯨꯟꯁꯤ ꯍꯥꯏꯕꯁꯤ ꯅꯨꯡꯁꯤꯗ꯭ꯔꯥ ꯃꯌꯥꯝ? ꯑꯍꯤꯡ ꯉꯜꯂꯕ ꯑꯩꯈꯣꯏꯒꯤ ꯃꯌꯥꯝꯅ ꯇꯨꯝꯅꯕ ꯃꯇꯝꯗ ꯄꯨꯡ ꯑꯩꯈꯣꯏꯅ ꯂꯥꯛꯏꯁꯦ 12, 1, 11:30, 12 ꯁ꯭ꯋꯥꯏꯗ ꯂꯥꯛꯑꯒ ꯄꯨꯡ 1 ꯁ꯭ꯋꯥꯏꯗ, ꯄꯨꯡ 1:30, 1 ꯁ꯭ꯋꯥꯏꯗ ꯄꯣꯠ ꯌꯣꯟꯕ ꯍꯧꯖꯕꯅꯦ꯫ ꯑꯍꯤꯡ ꯇꯨꯝꯗꯕꯤꯗ ꯍꯥꯏꯇꯥꯔꯦ, ꯇꯨꯝꯕ ꯃꯆꯦꯠ ꯆꯥꯕ ꯃꯆꯦꯠ ꯍꯥꯏꯇꯥꯔꯦ꯫ ꯂꯥꯏꯔ ꯃꯄꯣꯛꯇ ꯄꯣꯛꯄꯅꯤ, ꯍꯤꯡꯅꯕ ꯂꯥꯛꯄ ꯍꯣꯠꯅꯕꯗ ꯍꯥꯏꯇꯥꯔꯦ, ꯑꯃꯅ ꯍꯤꯡꯅꯕ ꯂꯥꯛꯄ ꯍꯣꯠꯅꯕꯗ ꯁꯨꯗ ꯅꯣꯝꯗ ꯌꯥꯗꯕꯅꯤ ꯃꯌꯥꯝ꯫ ꯁꯨ ꯅꯣꯝꯗꯅ ꯀꯟꯅ ꯍꯣꯠꯅꯖꯩ ꯍꯥꯏꯇꯥꯔꯦ꯫ ꯑꯗꯣ ꯃꯐꯝꯁꯤꯗ ꯌꯣꯜꯂꯤꯕ ꯄꯣꯠꯆꯩꯁꯤꯡꯁꯦ ꯑꯗꯨꯛꯀꯤ ꯃꯇꯤꯛ ꯍꯣꯡꯉꯦ ꯍꯥꯏꯇꯥꯔꯦ꯫ ꯍꯣꯡꯕꯗꯤ ꯑꯩꯈꯣꯏꯅ ꯌꯣꯟꯖꯔꯤꯕ ꯄꯣꯠꯁꯦ ꯑꯩꯈꯣꯏ ꯍꯣꯜꯁꯦꯜꯅꯦꯕ ꯊꯥꯖꯩꯁꯦ꯫ ꯑꯩꯈꯣꯏꯗꯒꯤ ꯑꯃꯨꯛ ꯂꯧꯔꯒ ꯑꯇꯣꯞꯄ ꯃꯤꯅ ꯑꯃꯨꯛ ꯑꯩꯈꯣꯏꯗꯒꯤ ꯃꯊꯪ ꯃꯊꯪ ꯆꯥꯔ ꯌꯣꯟꯈꯤꯗꯣꯏꯅꯦꯕ꯫ ꯑꯩꯈꯣꯏꯅ ꯊꯥꯏꯁꯤꯗꯤ ꯑꯩꯈꯣꯏꯒꯤ ꯈꯥꯃꯦꯟꯗꯕꯨ ꯑꯣꯏꯔꯣ ꯀꯦꯖꯤꯗ ꯂꯨꯄꯥ 40 ꯇꯧꯀꯥꯟꯗ ꯃꯤ ꯑꯇꯣꯞꯄꯗꯤ ꯂꯩꯔꯤꯁꯦ 50 ꯅꯠꯇ꯭ꯔ 60ꯒꯤ ꯆꯥꯡ ꯄꯤꯗꯣꯏꯅꯦꯕ꯫ ꯑꯗꯩ ꯏꯃꯥ ꯃꯁꯂꯥꯗꯤ ꯃꯔꯣꯏ ꯏꯃꯥꯒꯤ ꯃꯇꯝꯁꯤ ꯃꯌꯥꯝ꯫ ꯄꯜꯂꯦ ꯏꯃꯥ꯫ 12 ꯏꯃꯥ꯫ ꯍꯣꯏ ꯏꯃꯥ, ꯑꯗꯨ ꯉꯝꯖꯔꯣꯏ, 12 ꯍꯦꯟꯕꯗꯤ꯫ ꯑꯃ ꯍꯥꯞꯄꯗꯤ ꯏꯃꯥ, ꯑꯩꯅ ꯄꯜꯂꯦ ꯏꯃꯥꯒꯤ꯫ 20 ꯃꯥ ꯏꯃꯥ ꯅꯩꯔꯤ ꯏꯃꯥ, 100ꯗ ꯏꯃꯥ, 100ꯒꯤ 21 ꯄꯤꯅꯤ ꯑꯩꯅ ꯄꯜꯂꯦ ꯏꯃꯥꯒꯤ꯫ ꯄꯦ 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 ꯀꯥꯞꯄꯗ ꯏꯃꯥ꯫ ꯑꯇꯤꯌꯥꯁꯨ ꯃꯝꯂꯤ ꯃꯝꯂꯤ ꯇꯧꯔꯦ꯫ ꯅꯣꯡ ꯑꯩꯈꯣꯏ ꯑꯃꯝ ꯑꯉꯥꯟ ꯁꯤꯟꯅꯔꯛꯄ ꯇꯥꯟꯖꯥꯗꯨꯅꯤ꯫ ꯑꯩꯈꯣꯏ ꯈꯤꯇꯪ ꯄꯣꯠꯁꯤ ꯁꯤꯠꯄ ꯋꯥꯠꯂꯦ ꯍꯧꯖꯤꯛꯀꯥꯟꯁꯦ, ꯑꯗꯨꯕꯨ ꯁꯤꯠꯄ ꯋꯥꯠꯂꯁꯨ ꯃꯌꯥꯝ꯫ ꯑꯗꯨꯗꯤ ꯍꯣꯔꯦꯟ ꯉꯥꯔꯤ ꯂꯩꯕꯗ ꯑꯃꯨꯛ ꯎꯠꯆꯔꯒꯦ꯫ ꯉꯥꯔꯤ ꯂꯩ ꯆꯠꯄꯗ ꯑꯩ ꯅꯨꯄꯤꯅ ꯉꯥꯔꯤꯒ ꯃꯣꯔꯣꯛꯀ ꯂꯩꯌꯣꯅ ꯑꯣꯔꯗꯔ ꯇꯧꯊꯔꯦ꯫ ꯑꯗꯨ ꯉꯥꯔꯤ ꯂꯩꯕ ꯆꯠꯄꯗ ꯑꯃꯨꯛ ꯇꯥꯏꯃꯤꯡ ꯎꯠꯆꯔꯒꯦ ꯃꯌꯥꯝ꯫ ꯂꯨꯄꯥ ꯀꯌꯥꯒꯤ? ꯑꯅꯤ ꯂꯧꯒꯦ ꯍꯥꯏꯔꯣ? ꯒꯣꯕꯤꯟꯒꯤ ꯚꯤꯗꯤꯑꯣ ꯀꯥꯞꯄꯤꯔꯣꯁꯦ꯫ ꯑꯅꯤ ꯂꯧꯔꯁꯦ ꯍꯥꯏꯔꯣ, ꯀꯧꯇꯥ? ꯀꯧꯇꯥ ꯑꯅꯤ ꯄꯤꯕꯤꯔꯣꯅꯦ꯫ ꯅꯪ ꯚꯤꯗꯤꯑꯣ ꯀꯥꯞꯄꯤꯉꯩꯗ ꯑꯩ ꯄꯩꯁꯥ ꯂꯧꯗ ꯇꯣꯛ ꯇꯥꯔꯦ꯫ ꯊꯔꯣꯏꯗꯤ ꯍꯥꯎꯅꯤ꯫ ये बड़ा वाला है, मसाला। ꯍꯣꯁꯄꯤꯇꯥꯜ ꯌꯧꯔꯤꯔꯕ? ꯑꯁ, ꯅꯨꯡꯁꯤ ꯅꯥꯕꯅꯤꯉꯣ, ꯑꯩꯁꯨ ꯀꯩꯅꯣ ꯌꯧꯔꯤꯕꯅꯤ꯫ ꯅꯨꯄꯥꯅꯤ ꯀꯥꯏꯅ ꯈꯥꯡ ꯉꯝꯗꯕꯅꯤ꯫ ꯚꯩꯌꯥ, ꯑꯗꯨ ꯁꯥꯏꯀꯜꯗꯣ ꯑꯝꯇ ꯌꯦꯟꯊꯣꯛꯄꯤꯌꯣ꯫ ꯁꯥ ꯃꯔꯣꯏꯁꯦ꯫ ꯊꯔꯣꯏ ꯊꯣꯡꯕꯗ ꯁꯤ ꯍꯥꯞꯆꯤꯜꯂꯣ, ꯍꯣꯔꯦꯟ ꯃꯅꯝꯗꯣ꯫ 20ꯒꯤ꯫ ꯃꯌꯥꯝ ꯁꯨꯝ ꯊꯣꯛꯑꯅꯤ꯫ ꯏꯃꯥ! ꯌꯥꯔꯦ, ꯁꯤꯗꯤ ꯑꯆꯧꯕ ꯑꯣꯏꯔꯣ, ꯄꯣꯠ ꯌꯥꯝ ꯄꯤꯛꯏ ꯃꯇꯥꯡ꯫ ꯑꯆꯧꯕꯗ ꯑꯩ ꯍꯥꯞꯄꯅꯤ꯫ ꯐꯖꯕꯅꯤꯀꯣ ꯏꯃꯥ, ꯂꯨꯄꯥ 100 ꯍꯥꯞꯄꯝꯃꯣ꯫ ꯂꯨꯄꯥ 50 50ꯇ ꯍꯥꯞꯄꯝꯃꯣ꯫ 50 50ꯇ ꯍꯥꯞꯄꯝꯃꯣ꯫ ꯑꯅꯤ ꯂꯧꯁꯤꯔꯣ? ꯑꯁꯤ ꯑꯅꯤ ꯂꯧꯔꯗꯤ꯫ ꯑꯃꯁꯤ ꯆꯥꯊꯩꯁꯦ꯫ ꯄꯣꯠꯇꯣ ꯀꯅꯥꯗ ꯌꯦꯡꯉꯤꯅꯣ? ꯐꯣꯟ ꯀꯥꯞꯄꯤꯌꯦ, ꯐꯣꯟ꯫ ꯀꯦꯃꯦꯔꯥ ꯀꯥꯞꯄꯤꯌꯦ꯫ ꯃꯥꯏ ꯊꯨꯟꯗꯅꯦ ꯑꯩꯅ꯫ ꯍꯥꯞꯄꯦꯗꯤ ꯂꯥꯛꯑꯣ꯫ ꯆꯧ, ꯆꯧ꯫ ꯁꯥ ꯃꯔꯣꯏꯔꯣ? ꯁꯤꯅꯔꯤ ꯈꯨꯐꯖ ꯑꯃꯅꯤꯅ, ꯅꯣꯡꯉꯥꯜꯂꯝꯗꯥꯏ꯫ ꯀꯩꯅꯣ ꯈꯔ ꯆꯥꯎꯕ ꯑꯃꯅ ꯐꯖꯅ ꯍꯥꯞꯍꯧꯕ꯫ ꯀꯔꯤꯅꯣ ꯑꯗꯨꯕꯣ? ꯀꯣ ꯂꯧꯔꯣ꯫ ꯍꯣꯏ, ꯄꯤꯒꯦ, ꯄꯤꯒꯦ, ꯄꯤꯒꯦ꯫ ꯌꯥꯗ꯭ꯔ ꯇꯧꯕ ꯌꯥꯔꯦ, ꯌꯥꯔꯝꯗ꯭ꯔꯦ꯫ ꯁꯤ ꯐꯖꯕ ꯉꯥ ꯃꯑꯣꯡ ꯇꯥꯕ ꯍꯥꯞꯄ꯫ ꯈꯥꯃꯦꯟ ꯈꯥꯕꯤꯒ ꯂꯧꯔ ꯌꯣꯜꯂꯔꯣꯏ꯫ Thank you, thank you. ꯏꯃꯥ, ꯏꯃꯥ, ꯄꯩꯁꯥ ꯍꯟꯕꯤꯌꯨ, ꯏꯃꯥ꯫ ꯃꯤ ꯂꯥꯏ ꯊꯥꯔꯤ, ꯅꯪꯒꯤ ꯂꯥꯏ ꯍꯔꯥꯎꯕꯗ ꯀꯣꯟꯅ ꯍꯔꯥꯎ꯫ ꯉꯔꯥꯡ ꯁꯨꯇꯤ ꯂꯧꯔꯤꯗꯣ ꯀꯥꯏ ꯆꯠꯄꯤꯔꯨꯕ? ꯀꯣꯏꯔꯤꯅꯤ ꯀꯩꯅꯣ꯫ ꯍꯥꯏꯔꯛꯇꯅ ꯈꯥꯃꯦꯟ ꯄꯨꯔ ꯂꯥꯛꯄꯅꯤꯅꯦ꯫ ꯚꯤꯗꯤꯑꯣ ꯀꯥꯞꯄꯒꯤ ꯄꯩꯁꯥ ꯄꯤꯕ꯭ꯔꯥ? ꯄꯤꯍꯟꯗꯦ꯫ ꯃꯥ ꯄꯥ ꯐꯗꯤꯒꯣꯝꯗꯨꯕꯨ ꯀꯃꯥꯏꯅ? 10ꯅꯤ꯫ ꯀꯌꯥ ꯍꯥꯄꯛꯇꯣꯏꯅꯣ? ꯈꯨꯠꯇ ꯑꯗꯨꯝ ꯄꯤꯔꯛꯑꯣ꯫ ꯍꯥ? ꯈꯨꯠꯇ ꯄꯤꯔꯛꯑꯣ꯫ ꯀꯩꯅꯣ, ꯒꯣꯕꯤꯟꯒꯤ ꯂꯥꯏꯚ ꯇꯧ ꯂꯩꯔꯕꯣ? ꯉꯁꯤꯗꯤ ꯅꯣꯏ ꯂꯥꯏꯚ ꯇꯧ ꯂꯩ꯫ ꯄ꯭ꯔꯦꯡ, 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 ꯄ꯭ꯔꯦꯡ ꯀꯥꯞꯄꯤ ꯇꯧ ꯂꯩ꯫ ꯑꯩ ꯂꯨꯄꯥ 80 ꯑꯃ ꯍꯟꯖꯔꯛꯑꯣꯅꯦ ꯃꯈꯨꯠꯇ꯫ ꯍꯌꯦꯡꯒꯤ ꯑꯣꯏꯔꯗꯤ꯫ ꯌꯥꯝ ꯇꯥꯡꯉꯦ, ꯏꯇꯩꯃ, ꯀꯦꯖꯤꯗ ꯂꯨꯄꯥ 200 ꯄꯤ꯫ 10꯫ ꯆꯦꯄꯦ ꯀꯥꯞꯄꯤ 10꯫ ꯇꯟ ꯆꯥꯕ ꯇꯥꯏꯃꯤꯡ ꯐꯪꯗꯦ꯫ ꯑꯩ ꯄꯤꯒꯦꯁꯦ꯫ ꯑꯗꯨꯗꯤ ꯏꯆꯤꯟ ꯏꯅꯥꯎ ꯃꯌꯥꯝ ꯄꯨꯝꯅꯃꯛ ꯉꯥꯔꯤ ꯂꯩꯐꯝꯗ, ꯃꯣꯔꯣꯛ ꯂꯩꯐꯝ ꯑꯃꯨꯛ ꯆꯠꯂꯁꯤ꯫ ꯀꯔꯤ? ꯉꯥꯔꯤ ꯂꯩꯐꯝꯗ ꯂꯥꯛꯏꯅꯤ ꯃꯌꯥꯝ꯫ ꯉꯥꯔꯤ ꯂꯩꯒꯦ ꯏꯃꯥꯗꯒꯤ꯫ ꯏꯃꯥ, ꯉꯥꯔꯤ ꯀꯌꯥ ꯀꯌꯥ ꯄꯤꯁꯤꯅ, ꯏꯃꯥ? 180, 150, 120꯫ 180, 150, 120꯫ 100꯫ 100꯫ ꯀꯔꯝꯕ ꯍꯥꯞꯄꯨꯒꯦ, ꯏꯆꯥꯅꯨꯄꯤ? 180 ꯑꯍꯥꯎꯕ ꯄꯤꯔꯣ꯫ ꯄꯋꯥ ꯑꯃ꯫ ꯄꯋꯥ ꯑꯃ, ꯄꯦꯛ ꯄꯦꯛ ꯂꯥꯎꯕ ꯄꯋꯥ ꯑꯃ꯫ ꯄꯦꯛ ꯄꯦꯛ ꯂꯥꯎꯕ ꯄꯋꯥ ꯑꯃ꯫ ꯁꯔꯨꯝꯗꯩ ꯀꯣꯊꯔꯒ ꯃꯄꯥ ꯑꯃ ꯍꯥꯞꯄꯛꯑꯣ꯫ ꯁꯦ, ꯁꯣꯝꯅ ꯀ꯭ꯋꯥ ꯃꯅꯥ ꯅꯨꯡꯉꯥ꯫ ꯏꯃꯥ ꯂꯩꯃ, ꯉꯥꯔꯤ ꯂꯩꯊꯒꯦ ꯄꯋꯥ ꯑꯃ, ꯄꯦꯛ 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 ꯂꯥꯎꯕꯤ꯫ ꯏꯔꯣꯟꯒꯦ꯫ ꯏꯔꯣꯜꯂꯣ꯫ ꯄꯥꯟ ꯐꯖꯅ ꯄꯥꯟꯒ ꯏꯔꯣꯜꯂꯣ꯫ ꯊꯥꯡꯖꯤꯡꯒ ꯏꯔꯣꯜꯂ ꯆꯥꯏ, ꯊꯥꯡꯖꯤꯡꯗꯤ ꯆꯥꯗꯦ꯫ ꯄꯥꯟꯅꯦ, ꯍꯋꯥꯏꯖꯥꯔ, ꯀꯩꯅꯣ, ꯍꯋꯥꯏꯖꯥꯔ꯫ ꯀꯩꯅꯣꯒ, ꯏꯀꯥꯏꯊꯕꯤ ꯇꯦꯡꯋꯥꯡꯃꯤ ꯀꯣꯠꯂ ꯆꯥꯕ ꯍꯥꯎꯋꯦꯕ꯫ ꯑꯩꯈꯣꯏ ꯏꯃꯨꯡꯗ ꯂꯩꯕꯁꯤꯅꯦ, ꯄꯥꯟꯒ ꯊꯥꯡꯖꯤꯡꯒ ꯏꯔꯣꯟꯕ ꯍꯥꯏꯕ, ꯄꯥꯟ ꯍꯥꯞꯄ ꯁꯨꯛꯌꯥ ꯌꯥꯗꯦ꯫ ꯑꯩꯈꯣꯏ ꯊꯥꯡꯖꯤꯡ ꯍꯥꯞꯄ ꯁꯨꯛꯌꯥ ꯌꯥꯗꯦ꯫ ꯊꯥꯡꯖꯤꯡ ꯆꯥꯗꯦ, ꯑꯩꯈꯣꯏ ꯊꯥꯡꯖꯤꯡ ꯍꯥꯞꯄ ꯌꯥꯗꯦ ꯑꯩꯈꯣꯏꯁꯨ꯫ ꯑꯗꯨꯅ ꯑꯩꯈꯣꯏ ꯄꯥꯟ ꯀꯩꯅꯣ ꯇꯧꯔ ꯆꯥꯕ꯫ ꯄꯥꯟ ꯉꯥꯛꯇ, ꯑꯗꯨꯒꯅꯦ ꯑꯩꯈꯣꯏꯅ ꯆꯥꯅꯤꯡꯉ ꯑꯩꯈꯣꯏ ꯁꯔꯨꯛꯇ ꯂꯣꯏꯁꯟꯕ꯫ ꯑꯗꯨꯅ ꯍꯥꯎꯇꯦ, ꯄꯥꯟꯒ ꯊꯥꯡꯖꯤꯡꯒ ꯏꯔꯣꯟꯕ꯫ ꯍꯥꯎꯋꯦ꯫ ꯑꯩꯈꯣꯏ ꯇꯣꯉꯥꯟꯅ ꯁꯤ ꯍꯥꯞꯄꯦꯀꯣ꯫ ꯍꯣꯏ, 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 ꯐꯖꯩ꯫ ꯌꯥꯝ ꯍꯥꯞꯄꯕꯅꯦ꯫ ꯁꯤ ꯃꯆꯥ ꯃꯁꯨꯅꯤ꯫ ꯏꯃꯥꯏ ꯉꯥꯔꯤꯅ ꯍꯥꯎꯋꯦ, ꯑꯗꯨꯝ ꯂꯩꯔ ꯏꯃꯥꯗꯩ ꯑꯗꯨꯝ꯫ ꯍꯣꯏ꯫ ꯍꯣꯏ, ꯍꯣꯏ꯫ ꯉꯥꯔꯤ ꯂꯩꯕ ꯂꯣꯏꯔꯦ ꯃꯌꯥꯝ꯫ ꯑꯗꯨꯗꯤ ꯆꯠꯂꯁꯦ ꯑꯗꯨꯗꯤ ꯑꯃꯨꯛ꯫ ꯁ꯭ꯋꯥꯏ ꯄꯔꯦꯡꯗ ꯑꯩꯈꯣꯏꯒꯤ ꯌꯣꯡꯆꯥꯛ ꯏꯃꯥ, ꯁꯥꯃꯨ ꯏꯃꯥ ꯑꯃ ꯌꯣꯡꯆꯥꯛ ꯌꯣꯟꯕꯅꯦ꯫ ꯌꯣꯡꯆꯥꯛ ꯌꯥꯎꯔꯤꯕ ꯌꯥꯎꯗꯕ ꯍꯥꯏꯕꯗꯨ ꯄꯨꯟꯅ ꯎꯠꯆꯔꯛꯀꯦ꯫ ꯄꯂꯦ ꯏꯃꯥ, ꯉꯁꯤ ꯌꯣꯡꯆꯥꯛ ꯄꯣꯔꯛꯇ꯭ꯔꯕ꯭ꯔꯣ? ꯑꯃꯅꯤꯗꯪ ꯍꯥꯞꯄꯤꯌꯨ, ꯌꯥꯝ ꯍꯥ? ꯏꯇꯩꯃ ꯔꯥꯙꯦ, ꯑꯩ ꯎꯕ ꯅꯣꯛꯈ꯭ꯔꯦ꯫ ꯑꯩꯁꯦ ꯄꯨꯔꯥ ꯀꯣꯃꯦꯗꯤ ꯇꯥꯏ ꯃꯥ ꯈꯜꯂꯤ ꯋꯥꯈꯜꯁꯦ꯫ ꯍꯩꯀꯨ, ꯍꯩꯀꯨ ꯐꯦꯛ ꯐꯦꯛ ꯍꯧꯖꯤꯛ ꯌꯣꯜꯂꯦ꯫ ꯀꯧꯇꯥꯗ 50 50꯫ ꯀꯧꯇꯥ 50 50 ꯐꯦꯛ ꯐꯦꯛ ꯍꯧꯖꯤꯛ ꯀꯧꯇꯥꯗ꯫ ꯍꯩꯀꯨ ꯄꯋꯥ ꯇꯪꯈꯥꯏ ꯑꯃ ꯂꯧꯒꯦ꯫ ꯄꯋꯥ ꯑꯃ ꯂꯧꯒꯦ, ꯄꯋꯥ ꯇꯪꯈꯥꯏ ꯑꯃ ꯁꯨꯔꯦ꯫ ꯑꯁ꯫ ꯏꯃꯥ, ꯎꯃꯣꯔꯣꯛ ꯌꯣꯟꯕꯤ ꯏꯃꯥ, ꯎꯃꯣꯔꯣꯛ ꯀꯌꯥ ꯄꯤ? ꯏꯃꯥꯒꯤ ꯎꯃꯣꯔꯣꯛꯀ ꯆꯞ ꯃꯥꯟꯅꯩ, ꯏꯃꯥ ꯁꯛꯀ ꯏꯃꯥ꯫ ꯄꯛꯆꯩ꯫ ꯌꯥꯝ ꯃꯣꯠꯂꯔꯣꯏꯗ, 350ꯗ ꯑꯣꯟ꯫ 350 ꯐꯖꯩ꯫ ꯂꯨꯄꯥ 20 ꯄꯤꯔꯣ꯫ ꯏꯇꯩꯃ ꯔꯥꯙꯦ ꯀ꯭ꯔꯤꯁꯅꯅ ꯏꯀꯥꯏ ꯊꯕꯤ ꯃꯤꯉꯣꯟꯗ ꯂꯧ, ꯑꯩꯉꯣꯟꯗ ꯂꯧ ꯂꯥꯛꯑꯣ, ꯏꯕꯦꯝꯃ, ꯅꯪ꯫ ꯃꯔꯣꯏ ꯈꯥꯖꯦ꯫ ꯊꯥꯡꯖꯤꯡ ꯍꯥꯏ ꯍꯪꯒꯦ꯫ ꯑꯣ, ꯏꯇꯩꯃ, ꯑꯁ, ꯏꯇꯩꯃꯒꯤ ꯀꯩꯅꯣ, ꯅꯥꯀꯨꯞꯄꯤ ꯀꯌꯥ ꯄꯤ? ꯃꯄꯨꯟ ꯌꯥꯝ ꯆꯥꯎꯋꯦ꯫ ꯅꯥꯀꯨꯞꯄꯤ ꯃꯄꯨꯟꯗ ꯂꯨꯄꯥ 200 ꯌꯧꯔꯦ꯫ 200, ꯐꯖꯔꯦ, ꯃꯄꯨꯟꯁꯨ ꯆꯥꯎꯋꯦ, ꯄꯣꯠꯁꯨ ꯐꯖꯔꯦ, ꯃꯃꯜꯁꯨ ꯐꯖꯔꯦ꯫ ꯄ꯭ꯔꯤꯛ ꯄ꯭ꯔꯤꯛ ꯂꯥꯎꯔꯦ꯫ ꯄ꯭ꯔꯤꯛ ꯄ꯭ꯔꯤꯛ ꯂꯥꯎꯔꯦ꯫ ꯑꯗꯣ ꯑꯩ ꯆꯥꯛ ꯀꯨꯝꯖꯥ ꯊꯥꯅꯦ꯫ ꯑꯣ, ꯐꯔꯦ, ꯐꯔꯦ꯫ ꯏꯃꯥ, ꯃꯣꯔꯣꯛ ꯑꯇꯦꯛꯄ, ꯎꯃꯣꯔꯣꯛꯇꯣ ꯂꯨꯄꯥ 20 ꯍꯥꯞꯄꯣ꯫ ꯏꯔꯣꯟꯕ ꯆꯥꯎꯒꯦ꯫ ꯏꯇꯩꯃ, ꯊꯥꯡꯖꯤꯡꯁꯦ ꯀꯌꯥ ꯀꯌꯥ ꯄꯤ? ꯇꯥꯡꯉꯤꯕ ꯍꯣꯡꯉꯤꯕ? ꯊꯥꯡꯖꯤꯡ ꯆꯥꯗꯦ ꯏꯇꯩꯃ ꯑꯩ꯫ ꯊꯥꯡꯖꯤꯡ 53 ꯇꯧꯔꯦ꯫ 53꯫ ꯐꯖꯔꯦ ꯏꯇꯩꯃ꯫ ꯑꯗꯣ ꯍꯥꯎꯗꯤ ꯍꯥꯎꯕꯅꯤ ꯏꯇꯩꯃ, ꯑꯗꯨ ꯆꯥꯈꯤꯗ꯭ꯔꯦ ꯀꯨꯏꯔꯦ꯫ ꯊꯥꯡꯖꯤꯡ ꯃꯍꯥꯎ ꯀꯥꯎꯈ꯭ꯔꯦ꯫ ꯂꯩꯗꯕ ꯅꯣꯏ ꯇꯧꯔꯤꯁꯦ꯫ ꯅꯠꯇꯦ, ꯑꯩ ꯆꯥꯗꯕꯅꯤ ꯏꯇꯩꯃ, ꯂꯩꯕ ꯄꯣꯠꯇꯤ ꯑꯩ ꯆꯥꯏ꯫ ꯁꯤ ꯍꯩꯀꯨ ꯑꯩ ꯌꯥꯝ ꯁꯤꯠꯇꯦ, ꯏꯃꯥ, ꯍꯩꯀꯨ ꯄꯋꯥ ꯑꯃ ꯄꯤꯔꯣ ꯏꯃꯥ꯫ ꯂꯨꯄꯥ ꯀꯩꯅꯣꯅꯤ, ꯂꯨꯄꯥ 20ꯗ ꯄꯤꯔꯣ꯫ ꯀꯩꯅꯣ ꯁꯤ ꯏꯁꯧ ꯂꯥꯡ ꯂꯩꯔꯝꯃꯤꯅꯦ, ꯑꯩ ꯒꯣꯕꯤꯟꯗꯒꯤꯔ? ꯏꯃꯥ, ꯁ꯭ꯋꯥꯏꯗ ꯏꯃꯥ ꯃꯌꯥꯝꯁꯤꯅ ꯑꯩꯈꯣꯏ ꯑꯋꯥ ꯄꯣꯊꯥꯔꯤꯅꯤ ꯏꯃꯥ꯫ ꯀꯩꯗꯧꯗꯣꯏꯅꯣꯅ ꯄꯣꯠꯁꯨ ꯁꯤꯠꯇꯦ꯫ ꯁꯦ, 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 ꯑꯥꯗ ꯃꯁꯛ ꯐꯖꯕꯁꯦ꯫ ꯂꯥꯟꯁꯤ ꯂꯣꯏꯔꯗꯤ ꯈꯔ ꯁꯤꯠꯂꯛꯀꯅꯤ꯫ ꯂꯥꯟ ꯇꯧꯕꯅꯤꯅ ꯍꯧꯖꯤꯛ ꯏꯔꯥꯡ ꯐꯠꯇꯕꯅꯤ, ꯏꯔꯥꯡ ꯐꯠꯇꯦ, ꯂꯩꯀꯥꯏ ꯏꯔꯥꯡ ꯐꯠꯇꯦ꯫ ꯕꯣꯔꯥ ꯆꯥꯔꯝ ꯌꯧꯔꯦ ꯄꯨꯊꯕꯗ꯫ ꯑꯗꯨ ꯍꯌꯦꯡ ꯃꯥꯏꯅ ꯗꯥꯏꯔꯦꯛ ꯂꯧꯅ ꯗꯣꯂꯥꯟ ꯃꯥꯏꯅ ꯀꯩꯅꯣ ꯃꯊꯣꯟ ꯃꯉꯥ ꯃꯥꯏꯅ ꯋꯥꯡꯈꯠꯆꯔꯅꯤ ꯑꯃꯨꯛ꯫ ꯈꯟꯅꯕ ꯍꯧ ꯂꯥꯛꯑꯦ꯫ ꯂꯣꯏꯕꯤ ꯃꯃꯥꯡ ꯇꯧꯔ ꯊꯔꯣꯏ ꯀꯧꯇꯥ ꯑꯅꯤ ꯂꯩꯍꯧꯔꯤ, ꯁꯤ ꯂꯧꯗꯦ꯫ ꯑꯇꯩꯗꯤ ꯂꯣꯏ ꯂꯣꯏꯍꯧꯔꯦ, ꯊꯔꯣꯏꯗ ꯉꯥꯏꯔꯦ꯫ ꯏꯇꯥꯎ, ꯑꯩꯈꯣꯏ ꯑꯗꯨ ꯂꯧꯈꯔꯣ꯫ ꯁꯤꯔꯣ? ꯍꯣꯔꯦꯟ ꯎꯇꯤ ꯊꯣꯡꯗꯔ ꯆꯥꯊꯣꯛ ꯅꯥꯟꯅ ꯃꯨꯛꯕꯥꯡ ꯇꯧꯔꯣ꯫ ꯅꯨꯄꯤꯗ ꯊꯣꯡꯉꯣ ꯍꯥꯏꯕ ꯈꯔ, ꯅꯨꯄꯤꯗ ꯊꯕꯛ ꯈꯔ ꯆꯤꯜꯂꯤ꯫ ꯑꯣ, ꯊꯕꯛ ꯈꯔ ꯆꯤꯜꯂꯤ꯫ ꯍꯣꯏ, ꯈꯔ ꯂꯩꯔ ꯆꯥꯒꯦ ꯍꯥꯏꯔ? ꯑꯣ, ꯈꯔ ꯂꯩꯔ ꯆꯥꯒꯦ꯫ ꯍꯣꯏ, ꯍꯣꯏ, ꯏꯇꯥꯎꯅ ꯊꯣꯡꯗꯣꯛꯄꯗꯤ? ꯑꯁ, ꯀꯥꯏꯗꯩ ꯎꯇꯤ ꯊꯣꯡ ꯍꯩꯇꯦꯗ꯫ ꯎꯇꯤ ꯊꯣꯡ ꯍꯩꯇꯕ? ꯑꯁ, ꯌꯥꯔꯣꯏꯗ꯫ ꯎꯇꯤ ꯇꯥꯎꯅꯤ ꯌꯥꯗꯦ꯫ ꯏꯇꯥꯎ, ꯑꯩ ꯂꯥꯛꯑꯒꯦ, ꯑꯗꯨ ꯅꯣꯡꯃ ꯆꯥꯃꯤꯟꯅꯔꯁꯦ, ꯑꯩ ꯊꯣꯡꯗꯔꯒꯦ꯫ ꯌꯥꯏ, ꯌꯥꯏ, ꯌꯥꯏ꯫ ꯏꯃꯥꯁꯦ, ꯄꯩꯁꯥ꯫ ꯃꯥꯗꯤ ꯉꯥꯏꯍꯥꯛꯇꯤ ꯉꯧꯊꯣꯛꯑꯒ ꯏꯆꯤꯜ ꯏꯅꯥꯎ ꯃꯌꯥꯝ ꯄꯣꯠ ꯆꯩ, ꯏꯃꯥ ꯃꯌꯥꯝ ꯍꯩꯀ꯭ꯔꯨꯁꯨ ꯂꯩꯔꯦ, ꯎꯃꯣꯔꯣꯛꯁꯨ ꯂꯩꯔꯦ, ꯁꯤꯡꯁꯨ ꯂꯩꯔꯦ꯫ ꯏꯃꯥ ꯃꯌꯥꯝ ꯍꯥꯏꯐꯦꯠ ꯋꯥꯈꯜ ꯅꯨꯡꯉꯥꯏ ꯅꯣꯛꯃꯤꯟꯅꯍꯧꯔꯦ꯫ ꯑꯗꯨꯒ ꯏꯃꯥ ꯃꯌꯥꯝ ꯉꯥꯏꯍꯥꯛ ꯑꯋꯥ ꯄꯣꯊꯥꯃꯤꯟꯅꯍꯧꯔꯦ꯫ ꯃꯌꯥꯝ ꯄꯣꯠ ꯌꯣꯟꯕ ꯂꯣꯏꯔꯦ꯫ ꯁꯤꯗꯤ ꯃꯤ ꯑꯇꯣꯞꯄꯒꯤ ꯄꯣꯠꯅꯤ ꯃꯌꯥꯝ ꯑꯗꯨ ꯑꯩ ꯁꯠ ꯂꯩ ꯂꯨꯉꯥꯏ ꯄꯤ ꯊꯝꯃꯕꯅꯦ꯫ ꯑꯗꯨꯗꯤ ꯃꯌꯥꯝ ꯆꯠꯂꯁꯤ ꯌꯨꯝꯗ꯫ ꯍꯣꯔꯦꯟ ꯂꯣꯏꯔꯒ ꯑꯃꯨꯛ ꯆꯠꯂꯒꯦ꯫